ꯅꯨꯄꯥꯗꯨꯅ ꯈꯨꯠ ꯈꯪꯐꯥ ꯐꯥꯔꯛꯄꯗꯨꯗ ꯅꯨꯄꯤꯗꯨꯁꯨ ꯈꯪꯂꯦꯞ ꯂꯦꯞꯇꯨꯅ ꯅꯨꯄꯥꯁꯤꯗ ꯌꯦꯡꯂꯛꯏ꯫ ꯁꯥꯌꯣꯟꯕ ꯄꯤꯁꯨꯝ ꯅꯥꯝꯃ ꯏꯟꯈꯠꯂꯒ ꯅꯨꯄꯤꯗꯨꯗ ꯌꯦꯡꯊꯔꯛꯇꯨꯅ ꯍꯪꯂꯛꯏ, "ꯀꯩ ꯍꯥꯏꯕꯅꯣ ꯅꯪ ꯍꯧꯖꯤꯛꯀꯤꯗꯣ?" ꯍꯦꯟꯁꯅꯁꯨ ꯊꯋꯥꯏ ꯏꯁꯥ ꯁꯥꯗꯨꯅ ꯈꯨꯝꯂꯛꯏ, "ꯀꯣꯛ ꯆꯥꯛꯄꯒꯤ ꯂꯩꯅꯥ, ꯀꯣꯛꯀꯤ ꯂꯩꯅꯥ ꯅꯥꯔꯤꯗꯣ ꯐꯅꯕ ꯒꯨꯂꯤ ꯁꯨꯅ ꯆꯥꯎ ꯍꯥꯏꯕ." "ꯑꯩ ꯀꯣꯛꯀꯤ ꯂꯩꯅꯥ ꯅꯥꯏ ꯍꯥꯏꯕꯗꯤ ꯅꯪꯉꯣꯟꯗ ꯀꯅꯥꯅ ꯍꯥꯏꯔꯤꯕ?" "ꯑꯩꯅ ꯈꯪꯉꯤꯅꯤ ꯀꯩꯅꯣ, ꯀꯅꯥꯝ ꯍꯥꯏꯗꯦ." "ꯑꯗꯨꯗꯤ ꯅꯪꯉꯣꯟꯗ ꯅꯥꯔꯤꯕ ꯂꯩꯅꯥꯁꯤꯅ ꯀꯔꯤ?" ꯍꯦꯟꯁꯅ ꯃꯃꯤꯠ ꯃꯅꯥ ꯇꯧꯗꯨꯅ, "ꯑꯩꯈꯣꯏꯗꯤꯅꯦ ꯅꯥꯁꯨ ꯅꯥꯖꯗꯦ, ꯒꯨꯂꯤꯁꯨ ꯆꯥꯖꯗꯦ ꯈꯪꯉꯕꯣ?" "ꯅꯪꯁꯨ ꯅꯥꯕꯒꯤ, ꯅꯪꯁꯨ ꯒꯨꯂꯤ ꯆꯥꯕꯒꯤ ꯅꯠꯇ꯭ꯔꯣ ꯑꯩ ꯀꯣꯛꯀꯤ ꯂꯩꯅꯥ ꯅꯥꯏ ꯍꯥꯏꯕ ꯈꯪꯉꯤꯕꯗꯣ? ꯅꯁꯥꯗ ꯃꯗꯨꯒꯤ ꯑꯦꯛꯁꯄꯤꯔꯤꯌꯦꯟꯁ ꯈꯔ ꯂꯩꯕꯒꯤ ꯅꯠꯇ꯭ꯔꯕ? ꯑꯦꯅꯤꯋꯦ, ꯅꯁꯥꯅ ꯅꯁꯥꯁꯦ ꯀꯣꯛꯀꯤ ꯕꯦꯔꯥ ꯂꯩ ꯍꯥꯏꯕꯗꯨꯃ ꯈꯪꯖꯔꯤꯕꯗꯣ ꯌꯥꯝ ꯐꯔꯕꯅꯤ." ꯍꯦꯟꯁꯅ ꯄ꯭ꯔꯣꯛ ꯄ꯭ꯔꯣꯛ ꯍꯦꯛ ꯆꯥꯛꯂꯤ꯫ ꯋꯥ ꯉꯥꯡꯒꯦ ꯍꯥꯏꯗꯨꯅ ꯆꯤꯟꯕꯥꯜꯗꯨ ꯍꯦꯛ ꯀꯥꯡꯒꯦ ꯇꯧꯔꯛꯄꯒ ꯅꯨꯄꯥꯁꯤꯅ ꯆꯣꯀꯣꯂꯦꯠ ꯑꯃ ꯅꯨꯄꯤꯗꯨꯒꯤ ꯈꯨꯠꯇ ꯐꯠ ꯄꯤꯁꯤꯜꯂꯛꯏ꯫ ꯑꯗꯨꯒ ꯈꯣꯡꯀꯥꯞ ꯈꯔ ꯆꯪꯁꯤꯜꯂꯒ ꯃꯁꯥ ꯍꯥꯏꯐꯦꯠ ꯀꯨꯟꯊꯔꯛꯇꯨꯅ ꯅꯨꯄꯤꯗꯨꯒꯤ ꯅꯥꯀꯣꯡ ꯃꯌꯥꯗ ꯈꯣꯟꯖꯦꯜ ꯇꯞꯅ ꯆꯤꯔꯣꯜ ꯇꯧꯗꯨꯅ ꯍꯥꯏꯔꯛꯏ, "ꯅꯪꯅ ꯑꯩ ꯀꯣꯛ ꯆꯥꯛꯏ ꯍꯥꯏꯔꯕꯅꯤꯅ ꯍꯧꯖꯤꯛ ꯑꯩ ꯀꯣꯛ ꯆꯥꯛꯄ ꯍꯧꯔꯛꯄ ꯇꯥꯕꯅꯤ꯫ ꯆꯣꯀꯣꯂꯦꯠꯇꯣ ꯅꯨꯡꯇꯤꯒꯤ ꯆꯥꯎ, ꯍꯥꯎꯅ ꯆꯥꯎ, ꯅꯨꯡꯇꯤꯒꯤ ꯆꯥꯒꯗꯕꯅꯤ, ꯅꯨꯡꯇꯤꯒꯤ ꯄꯨꯔꯛꯀꯅꯤ꯫ ꯍꯦꯛ ꯆꯥꯗ꯭ꯔꯕ ꯅꯪꯒꯤ ꯑꯔꯣꯟꯕ ꯄꯨꯝꯕ ꯑꯩꯅ ꯂꯣꯏꯅ ꯍꯧꯖꯤꯛ ꯃꯊꯪ ꯃꯊꯪ ꯄꯨꯊꯣꯔꯛꯀꯗꯕꯅꯤ꯫ ꯚꯥꯞ ꯇꯥꯔꯦꯅꯥ?" ꯍꯥꯏꯔꯝꯂꯒ ꯃꯁꯥꯗꯨ ꯑꯃꯨꯛ ꯇꯤꯡꯈꯠꯈ꯭ꯔꯦ, ꯑꯗꯨꯒ ꯅꯨꯄꯤꯁꯤꯗ ꯆꯤꯟꯕꯥꯜ ꯁꯤꯡꯂꯞ ꯅꯣꯛꯁꯤꯜꯂꯝꯂꯒ ꯃꯥꯒꯤ ꯀꯥꯔꯣꯝꯗ ꯆꯠꯈꯤ꯫ ꯍꯦꯟꯁꯅ ꯇꯔꯪ ꯑꯃꯗ ꯂꯩꯔꯝꯕꯗꯒꯤ ꯒ꯭ꯌꯥꯟ ꯈꯪꯂꯛ ꯂꯥꯛꯏ꯫ ꯃꯃꯤꯠꯇꯨ ꯑꯅꯤꯔꯛ ꯑꯍꯨꯝꯂꯛ ꯐꯠ ꯐꯠ ꯀꯨꯞꯂꯒ ꯚꯥꯞ ꯇꯥꯅꯕ ꯍꯣꯠꯅꯩ꯫ ꯃꯈꯨꯠꯇ ꯄꯥꯏꯔꯤꯕ ꯆꯣꯀꯣꯂꯦꯠꯇꯨꯗꯁꯨ ꯑꯃꯨꯛ ꯌꯦꯡꯂꯛꯏ, ꯁꯥꯎꯅꯤꯡꯂꯛꯇꯨꯅ ꯂꯩꯔꯤꯕ ꯗꯁꯕꯤꯟ ꯑꯗꯨꯗ ꯂꯪꯒꯦ ꯇꯧꯏ꯫ ꯑꯗꯨꯕꯨ ꯅꯨꯄꯥꯗꯨꯅ ꯍꯥꯏꯔꯝꯕ ꯋꯥꯗꯨ ꯑꯃꯨꯛ ꯅꯤꯡꯁꯤꯡꯂꯛꯇꯨꯅ ꯃꯈꯨꯠꯇꯨ ꯑꯃꯨꯛ ꯐꯠ ꯊꯥꯡꯊꯔꯛꯏ, ꯄ꯭ꯔꯞ ꯄ꯭ꯔꯞ ꯃꯥꯒꯤ ꯀꯥꯗ ꯆꯦꯟꯁꯤꯜꯂꯤ꯫ ꯐꯃꯨꯡꯗꯨꯗ ꯉꯦꯛ ꯐꯝꯊꯗꯨꯅ ꯂꯩ꯫ ꯅꯨꯄꯥꯗꯨꯅ ꯃꯥꯒꯤ ꯑꯔꯣꯟꯕ ꯄꯨꯝꯕ ꯈꯪꯈ꯭ꯔꯕ ꯖꯥꯠꯂ ꯍꯥꯏꯗꯨꯅ ꯑꯃꯨꯛ ꯈꯜꯂꯛꯄꯗ ꯀꯣꯛꯆꯥꯎꯕꯤ ꯀꯥꯔꯛꯂꯦ꯫ ꯃꯃꯥꯏ ꯃꯃꯤꯠꯇꯨ ꯄꯨꯡꯁꯨꯛ ꯁꯨꯛꯅ ꯃꯊꯟꯇ ꯁꯣꯜꯂꯤ꯫ ꯑꯩꯒꯤ ꯑꯔꯣꯟꯕꯁꯦ ꯃꯥꯅ ꯀꯔꯝꯅ ꯈꯪꯂꯤꯕꯅꯣ? ꯈꯪꯂꯒ ꯑꯩꯉꯣꯟꯗ ꯀꯔꯤꯝꯇ ꯅꯍꯥꯟꯈꯩ ꯍꯥꯏꯗ꯭ꯔꯤꯕꯅ ꯀꯔꯤꯒꯤ? ꯑꯁ, ꯑꯩꯗꯤ ꯀꯝꯗꯧꯅꯤ? ꯆꯣꯀꯣꯂꯦꯠꯇꯨꯗ ꯑꯃꯨꯛ ꯌꯦꯡ, ꯃꯊꯟꯇ ꯃꯨꯔꯨꯝ ꯃꯨꯔꯨꯝ ꯑꯃꯨꯛ ꯁꯣꯟ, ꯃꯁꯥꯗꯨ ꯏꯔꯩ ꯂꯩꯇꯥꯗꯕ ꯍꯥꯏꯕꯗꯨ ꯑꯣꯏꯔꯦ꯫ ꯆꯣꯀꯣꯂꯦꯠꯇꯨ ꯃꯀꯨ ꯈꯣꯛꯂꯒ ꯑꯃꯨꯛ ꯌꯦꯡꯉꯤ꯫ ꯑꯩꯕꯨ ꯆꯥꯔꯗ꯭ꯔꯣ ꯁꯤꯕꯣ? ꯍꯣꯏꯗ, ꯁꯤꯁꯨ ꯁꯤꯔꯣꯏꯗꯕ ꯁꯤꯕꯨ ꯆꯥꯊꯣꯛꯀꯦ꯫ ꯑꯁ, ꯍꯥꯎꯏꯅꯤ ꯁꯤꯁꯨ꯫ ꯏꯃꯥ, ꯅꯆꯥꯁꯦ ꯍꯤꯔꯝꯕꯅ ꯐꯥꯈ꯭ꯔꯦ꯫ ꯆꯣꯀꯣꯂꯦꯠ ꯄꯤꯖꯔꯒ ꯕ꯭ꯂꯦꯛꯃꯦꯜ ꯇꯧꯕꯤꯔꯤ꯫ ꯁꯤꯕ ꯆꯪꯕ ꯈꯪꯗ꯭ꯔꯦ ꯍꯧꯖꯤꯛ꯫ ꯅꯁꯥꯒꯤ ꯊꯋꯥꯏꯁꯦ ꯑꯃꯨꯛꯇꯗꯤ ꯀꯟꯕꯤꯌꯨꯀꯣ ꯏꯃꯥ꯫ ꯅꯤꯡꯉꯣꯜ ꯄꯣꯛꯄꯤ ꯃꯃꯥꯁꯤꯡꯅ ꯈ꯭ꯋꯥꯏꯗꯒꯤ ꯋꯥꯖꯕ ꯃꯤꯀꯨꯞ ꯑꯃ ꯍꯥꯏꯔꯒꯗꯤ ꯌꯨꯝꯕꯥꯜ ꯂꯝꯕꯤꯗ ꯈꯣꯡꯗꯥꯔꯛꯄꯒꯤ ꯇꯥꯟꯖꯥ ꯑꯁꯤꯅꯤ꯫ ꯃꯁꯤ ꯅꯨꯄꯤꯁꯤꯡꯒꯤ ꯑꯣꯏꯅꯁꯨ ꯑꯔꯨꯕ ꯇꯥꯟꯐꯝ ꯑꯃꯅꯤ꯫ ꯄꯩꯁా ꯄꯥꯏꯕ, ꯊꯕꯛ ꯇꯧꯕ ꯑꯅꯤꯁꯤ ꯇꯣꯉꯥꯟꯅ ꯊꯝꯈ꯭ꯔꯒ ꯈ꯭ꯋꯥꯏꯗꯒꯤ ꯍꯦꯟꯅ ꯃꯔꯨ ꯑꯣꯏꯔꯤꯕꯗꯤ ꯃꯈꯣꯏꯕꯨ ꯊꯃꯣꯏ ꯁꯦꯡꯅ ꯅꯨꯡꯁꯤꯕꯤꯕ, ꯃꯣꯏꯒꯤꯗꯃꯛ ꯂꯦꯞꯄꯤꯒꯗꯕ, ꯃꯣꯏꯒꯤ ꯋꯥ ꯅꯤꯡꯊꯤꯅ ꯇꯥꯕꯤꯒꯗꯕ ꯑꯁꯤꯅꯤ꯫ ꯑꯃꯗꯤ ꯒ꯭ꯌꯥꯟ ꯂꯧꯁꯤꯡ ꯐꯖꯅ ꯂꯩꯔꯕ ꯁꯨꯅꯤꯡ ꯅꯣꯝꯅꯤꯡꯕ ꯃꯤꯁꯛꯁꯤꯅꯤ ꯈ꯭ꯋꯥꯏꯗꯒꯤ ꯍꯦꯟꯅ ꯄꯥꯝꯂꯤꯕ꯫ ꯃꯁꯤ ꯄꯨꯝꯕ ꯃꯃꯥ ꯑꯣꯏꯕꯤꯁꯤꯡꯅꯁꯨ ꯄꯥꯝꯖꯕꯅꯤ꯫ ꯃꯁꯥꯒꯤ ꯑꯄꯥꯝꯕꯒꯤꯁꯨ ꯉꯥꯛ ꯅꯠꯇꯅ ꯁꯨꯅꯤ ꯃꯥꯅꯁꯨ ꯃꯁꯥꯕꯨ ꯁꯥꯌꯣꯟꯕꯗ ꯊꯥꯖꯅꯤꯡꯏ꯫ ꯃꯔꯝꯗꯤ ꯃꯁꯥꯒꯁꯨ ꯋꯥꯈꯜ ꯁꯥꯟꯅꯗꯨꯅ ꯀꯨꯏꯅ ꯁꯥꯡꯅꯁꯨ ꯂꯣꯏꯅꯔꯛꯂꯤ꯫ ꯑꯗꯨꯒꯤꯁꯨ ꯃꯊꯛꯇ ꯃꯁꯥꯒꯤ ꯁꯤꯟꯐꯝ ꯑꯃꯁꯨ ꯄꯥꯏꯖꯗꯨꯅ ꯂꯩꯔꯤ꯫ ꯅꯨꯄꯥꯁꯨ ꯊꯣꯛꯄ, ꯃꯤꯀꯤ ꯂꯥꯏꯀꯤꯗꯕ, ꯒ꯭ꯌꯥꯟꯁꯨ ꯇꯥꯕ, ꯑꯗꯨꯒꯁꯨ ꯃꯁꯥꯅ ꯏꯃꯨꯡ ꯑꯗꯨꯗ ꯂꯩꯕꯗ ꯌꯥꯝꯅ ꯅꯨꯡꯉꯥꯏꯅ, ꯑꯌꯦꯠ ꯑꯄꯟ ꯌꯥꯎꯗꯅ ꯁꯣꯏꯗꯅꯃꯛꯀꯤ ꯂꯩꯕ ꯐꯪꯒꯅꯤ ꯍꯥꯏꯕꯗු ꯁꯨꯅꯤꯅꯁꯨ ꯈꯪꯏ꯫ ꯑꯗꯨꯅ ꯃꯁꯥꯒꯤ ꯑꯄꯥꯝꯕꯗꯨꯗꯁꯨ ꯃꯥꯅ ꯊꯤꯡꯗꯕꯅꯤ, ꯏ ꯍꯦꯟꯅ ꯍꯥꯞꯄꯅꯤ꯫ ꯆꯥꯛ ꯏꯟꯁꯥꯡ ꯊꯣꯡꯕ ꯂꯣꯏꯁꯤꯜꯂꯝꯂꯒ ꯃꯄꯨꯔꯣꯏꯕꯒꯤ ꯃꯅꯥꯛꯇ ꯋꯥ ꯈꯔ ꯍꯥꯏꯅꯕꯒꯤꯗꯃꯛ ꯁꯨꯅꯤꯗꯨ ꯍꯣꯠꯆꯤꯜꯂꯛꯏ꯫ ꯃꯄꯨꯔꯣꯏꯕ ꯑꯣꯏꯔꯤꯕ ꯀꯣꯏꯔꯦꯡꯁꯨ ꯁꯨꯝ ꯄꯣꯊꯥꯕ ꯑꯣꯏꯅ ꯃꯈꯨꯠꯇ ꯂꯥꯏꯔꯤꯛ ꯃꯆꯥ ꯑꯃ ꯄꯥꯏꯔꯒ ꯌꯦꯡꯗꯨꯅ ꯂꯩꯔꯝꯕꯅꯤ꯫ ꯁꯨꯅꯤ ꯀꯣꯏꯔꯦꯡꯒꯤ ꯅꯥꯀꯜꯗ ꯐꯠ ꯐꯝꯊꯔꯛꯂꯒ ꯀꯧꯔꯛꯏ, "ꯃꯣꯏ ꯕꯕꯥ, ꯋꯥꯔꯤꯝꯇ ꯁꯥꯟꯅꯁꯤ꯫ ꯅꯍꯥꯟ ꯑꯩꯅꯁꯨ ꯍꯧꯗꯣꯛꯆꯈꯤꯕꯗꯣ." ꯀꯣꯏꯔꯦꯡ ꯎꯞꯂꯤꯕ ꯑꯅꯣꯛꯇꯨ ꯍꯥꯏꯐꯦꯠ ꯁꯦꯝꯖꯤꯜꯂꯒ ꯂꯥꯏꯔꯤꯛꯇꯨꯗ ꯑꯗꯨꯝ ꯌꯦꯡꯅ ꯌꯦꯡꯅ ꯈꯨꯝꯂꯛꯏ, "ꯂꯣꯏꯕ ꯅꯥꯏꯗꯦꯗ ꯅꯨꯄꯤ ꯅꯣꯏꯒꯤ ꯋꯥꯔꯤꯁꯦ꯫ ꯉꯥꯏꯍꯥꯛꯇ ꯇꯨꯃꯤꯟ ꯂꯩꯅꯤꯡꯗꯕꯖꯥꯠꯅꯤꯀꯣ꯫ ꯑꯁ, ꯋꯥꯔꯤꯁꯦ ꯑꯔꯨꯕꯅꯤ ꯍꯥꯏꯋꯥꯅꯤ, ꯅꯆꯥꯅꯨꯄꯤꯒꯤ ꯋꯥꯔꯤꯅꯤ." "ꯅꯆꯥꯅꯨꯄꯤ ꯀꯩꯗꯧꯔꯦ ꯍꯥꯏꯅꯣꯅꯦ?" "ꯍꯣ, ꯅꯆꯥꯁꯦ ꯂꯩꯁꯥꯕꯤ ꯃꯄꯨꯡ ꯐꯥꯔꯕꯅꯤ, ꯄꯨꯟꯁꯤꯒꯤ ꯑꯔꯦꯞꯄ ꯈꯣꯡꯐꯝ ꯑꯃ ꯁꯦꯝꯕꯒꯤ ꯃꯇꯝꯗꯣ ꯌꯧꯔꯛꯂꯦ ꯍꯥꯏꯖꯕꯅꯤ꯫ ꯚꯥꯞ ꯑꯣꯟꯊꯣꯛꯅ ꯇꯥꯈꯤꯗ꯭ꯔꯦ ꯂꯥꯏꯃ." ꯀꯣꯏꯔꯦꯡ
ꯂꯥꯏꯔꯤꯛꯇꯣ ꯈꯨꯝꯖꯤꯟꯈ꯭ꯔꯒ ꯇꯦꯕꯜꯗꯨꯗ ꯊꯝꯈ꯭ꯔꯦ ꯑꯗꯨꯒ ꯍꯟꯗꯛꯇꯤ ꯃꯥꯒꯤ ꯂꯣꯏꯅꯕꯤꯗꯣ ꯑꯣꯟꯁꯤꯟꯗꯨꯅ ꯍꯥꯏꯔꯛꯏ ꯅꯠꯇꯦ ꯃꯗꯨꯕꯨ ꯑꯩꯅ ꯑꯃꯨꯛ ꯊꯤꯌꯨ ꯍꯥꯏꯔꯤꯕ꯭ꯔꯣ ꯃꯁꯥꯅ ꯄꯥꯝꯖꯕ ꯂꯩꯔꯕꯗꯤ ꯃꯁꯥꯅ ꯂꯦꯞꯀꯗꯕ ꯅꯠꯇ꯭ꯔꯣ ꯍꯣ ꯃꯁꯥꯅ ꯄꯥꯝꯖꯔꯦ ꯂꯦꯞꯆꯔꯦ ꯍꯥꯏꯕꯒꯤꯅꯤ ꯑꯩꯅ ꯃꯣꯏ ꯕꯕꯥꯗ ꯑꯃꯨꯛ ꯍꯧꯗꯣꯔꯛꯂꯤꯕꯁꯤ ꯑꯩꯈꯣꯏꯅꯁꯨ ꯈꯔ ꯂꯝꯕꯤꯗꯣ ꯌꯥꯠꯄꯤꯔꯗꯤ ꯐꯩꯗꯅ ꯋꯥꯗꯣ ꯀꯣꯏꯊꯣꯛꯇꯅ ꯑꯃꯨꯛ ꯂꯩꯔꯅꯨ ꯍꯥꯏꯗꯧ ꯉꯥꯡꯗꯧꯕꯗꯣ ꯁꯠ ꯍꯥꯏꯌꯨꯁꯤ ꯁꯨꯅꯤ ꯅꯣꯛꯐꯦꯠ ꯇꯧꯗꯨꯅ ꯍꯥꯏꯔꯛꯏ ꯑꯩꯈꯣꯏ ꯏꯕꯦꯝꯃꯒꯁꯨ ꯑꯗꯨꯝ ꯅꯛꯅ ꯂꯣꯏꯅꯕ ꯏꯁꯥ ꯁꯥꯌꯣꯟꯕꯕꯨꯅꯤ ꯏꯕꯦꯝꯃꯅ ꯈꯟꯖꯔꯤꯕꯁꯤ ꯏꯆꯥꯒꯤ ꯅꯤꯡꯕꯁꯦ ꯃꯃꯥ ꯃꯄꯥ ꯑꯣꯏꯔꯤꯕ ꯑꯩꯈꯣꯏꯅꯁꯨ ꯊꯨꯡꯍꯟꯕꯤꯔꯁꯤ ꯍꯥꯏꯖꯔꯤꯕ ꯃꯈꯣꯏ ꯃꯁꯦꯜꯅꯕꯨ ꯌꯥꯅꯖꯔꯕꯗꯤ ꯑꯀꯥꯏꯕ ꯂꯩꯇꯦꯅ ꯍꯥ ꯃꯗꯨꯗ ꯀꯔꯤ ꯍꯦꯟꯅ ꯉꯥꯡꯅꯤꯡꯉꯥꯏ ꯑꯃꯨꯛ ꯂꯩꯔꯤꯕꯒꯦ ꯈꯟꯅꯅꯤꯡꯉꯥꯏ ꯂꯩꯇ꯭ꯔꯦ ꯃꯣꯏꯅ ꯁꯤ ꯄꯥꯝꯃꯤ ꯁꯤ ꯇꯧꯁꯦ ꯍꯥꯏꯕꯗꯣ ꯑꯩꯈꯣꯏꯅ ꯇꯧꯕꯤꯔꯒ ꯈꯛ ꯂꯣꯏꯔꯦ ꯃꯣꯏꯒꯤꯁꯦ ꯂꯣꯟ ꯑꯃ ꯏꯐꯥꯎ ꯐꯥꯎꯅꯗ꯭ꯔꯤ ꯃꯥꯜꯂꯦ ꯅꯨꯃꯤꯠ ꯑꯐꯕ ꯑꯃ ꯌꯦꯡꯂꯒ ꯕꯕꯥꯒ ꯑꯩꯈꯣꯏꯅꯤ ꯑꯃꯨꯛꯇꯪ ꯆꯠꯂꯒ ꯇꯥꯗ ꯁꯅꯥ ꯉꯥꯟꯕꯒ ꯋꯥꯔꯤ ꯁꯥꯟꯅꯕꯅ ꯐꯗꯧꯔꯤꯕ꯭ꯔꯥ ꯍꯥꯏꯅ ꯈꯜꯂꯤꯕ ꯅꯨꯄꯥ ꯃꯆꯥꯗꯨꯅꯁꯨ ꯏꯕꯦꯝꯃꯁꯦ ꯄꯥꯝꯕꯨꯗꯤ ꯄꯥꯝꯖꯕ ꯃꯥꯜꯂꯤ ꯑꯗꯨꯗ ꯃꯔꯨꯞ ꯑꯣꯏꯅ ꯀꯨꯏꯅ ꯁꯨꯝ ꯂꯣꯏꯅꯔꯛꯄꯗꯨꯗ ꯈꯧꯇꯛ ꯑꯃ ꯆꯥꯔ ꯃꯥꯜꯂꯤ ꯑꯍꯜ ꯑꯩꯈꯣꯏꯅ ꯑꯣꯏꯅ ꯁꯤꯟꯕꯤꯔꯁꯤꯔ ꯍꯥꯏꯔꯤꯕ ꯐꯔꯦꯁꯦ ꯀꯔꯤꯅ ꯐꯒꯅꯤ ꯍꯥꯏꯕꯗꯣ ꯇꯧꯔꯁꯤ ꯆꯠꯂꯒꯕꯨ ꯁꯥꯟꯅꯕ꯭ꯔꯥ ꯍꯥꯏꯕꯗꯣ ꯍꯦꯛ ꯇꯧꯔꯁꯤ ꯍꯪꯆꯤꯠꯁꯤ ꯅꯨꯃꯤꯠꯁꯨ ꯐꯩ ꯑꯗꯨꯗ ꯑꯣꯏꯅ ꯆꯠꯂꯨꯔꯁꯤ ꯇꯞꯊꯕ ꯑꯃꯨꯛ ꯉꯥꯏꯔꯣꯏꯁꯤ ꯍꯣꯏ ꯁꯣꯝꯗ ꯁꯥꯌꯣꯟꯕꯁꯨ ꯊꯕꯛ ꯑꯃ ꯇꯧꯗꯨꯅ ꯂꯩꯕꯅꯤ ꯊꯥꯖꯒꯤ ꯀꯣꯜ ꯂꯥꯛꯁꯤꯟꯕꯗꯨ ꯀꯣꯜꯗꯨ ꯄꯥꯏꯈꯠꯂꯒ ꯅꯥꯀꯣꯡꯗ ꯊꯝꯃꯤ ꯊꯥꯖ ꯊꯕꯛ ꯆꯤꯟꯕ꯭ꯔꯣ ꯆꯤꯟꯗꯦ ꯀꯩꯗꯧꯔꯦ ꯁꯨꯝ ꯍꯪꯕꯅꯤꯗ ꯆꯥꯛꯇꯤ ꯆꯥꯔꯕꯣ ꯆꯥꯗ꯭ꯔꯤ ꯅꯪꯗꯤ ꯆꯥꯔꯕꯣ ꯆꯥꯗ꯭ꯔꯤꯌꯦ ꯑꯩꯁꯨ ꯑꯗꯣ ꯀꯩꯅꯣꯝꯇ ꯍꯥꯏꯒꯦ ꯍꯥꯏꯌꯨ ꯀꯩꯗꯧꯔꯒꯦ ꯍꯟꯗꯛꯇꯤ ꯋꯥ ꯉꯥꯡꯕꯗ ꯀꯩꯅꯣꯝ ꯏꯇꯧ ꯇꯧꯏꯀꯣ ꯅꯪ ꯈꯪꯗꯦ ꯋꯥꯈꯜꯁꯦ ꯀꯩꯅꯣꯝ ꯏꯇꯧ ꯇꯧꯋꯦ ꯍꯟꯗꯛꯇꯤ ꯑꯩꯅ ꯍꯦꯟꯅ ꯁꯨꯝ ꯈꯟꯖꯤꯜꯂꯕ꯭ꯔꯥ ꯍꯥꯏꯅꯁꯨ ꯈꯜꯂꯛꯇꯕ ꯅꯠꯇꯦ ꯅꯪꯅꯗꯤ ꯀꯩꯝ ꯈꯪꯕꯤꯗ꯭ꯔꯤ ꯏꯊꯟꯇ ꯁꯨꯝ ꯋꯥꯔꯛꯏ ꯍꯩꯁ ꯀꯩꯅꯣꯝꯗꯤ ꯂꯩꯔꯤꯁꯦ ꯋꯥ ꯈꯨꯍꯥꯏꯁꯤ ꯌꯥꯗꯦꯕ ꯅꯪ ꯑꯩꯉꯣꯟꯗ ꯋꯥ ꯑꯃ ꯂꯣꯠꯂꯦ ꯍꯥꯏꯕꯁꯤꯃꯗꯤ ꯑꯩ ꯐꯖꯅ ꯈꯪꯉꯦꯀꯣ ꯌꯥꯔꯦ ꯇꯥꯅꯤꯡꯗꯦ ꯑꯝꯇ ꯑꯗꯣ ꯍꯌꯦꯡꯗꯤ ꯁꯟꯗꯦꯁꯨ ꯑꯣꯏ ꯅꯪ ꯊꯕꯛ ꯆꯤꯟꯗ꯭ꯔꯗꯤ ꯑꯩꯒ ꯊꯕꯛ ꯑꯝꯗ ꯆꯠꯃꯤꯟꯅꯔꯨꯁꯦ ꯍꯌꯦꯡꯁꯦ ꯑꯌꯨꯛꯇ ꯃꯤꯇꯤꯡ ꯑꯃꯗꯤ ꯌꯥꯎꯒꯗꯕꯅꯤ ꯐꯔꯦꯅꯦ ꯑꯗꯨ ꯂꯣꯏꯔꯒ ꯆꯠꯂꯁꯨ ꯌꯥꯅꯤ ꯑꯗꯣ ꯀꯩ ꯊꯕꯛꯅꯣ ꯆꯠꯇꯣꯏꯕꯣ ꯆꯠꯂꯒ ꯈꯪꯉꯅꯤꯁꯦ ꯍꯌꯦꯡ ꯑꯩ ꯍꯥꯏꯔꯛꯑꯒꯦ ꯑꯩꯁꯨ ꯆꯥꯛ ꯑꯝꯇ ꯆꯥꯊꯣꯛꯈꯤꯒꯦ ꯊꯝꯃꯒꯦ ꯑꯣꯀꯦ ꯁꯥꯌꯣꯟꯕ ꯋꯥꯈꯜ ꯑꯍꯦꯟꯕ ꯑꯃ ꯈꯟꯖꯤꯟꯗ ꯐꯣꯟꯗꯣ ꯊꯝꯂꯒ ꯀꯥꯗꯒꯤ ꯊꯣꯔꯛꯏ ꯅꯨꯄꯤꯗꯨꯒꯤ ꯀꯥ ꯃꯄꯥꯗꯨ ꯌꯧꯔꯛꯄꯗ ꯈꯣꯡꯊꯥꯡꯗꯨ ꯈꯖꯤꯛ ꯇꯞꯊꯔꯛꯏ ꯃꯌꯥ ꯈꯁꯤ ꯀꯥꯊꯣꯛꯇꯨꯅ ꯂꯩꯔꯤꯕ ꯊꯣꯡꯗꯨꯒꯤ ꯃꯅꯥꯛꯇ ꯆꯪꯁꯤꯟꯗꯨꯅ ꯅꯨꯄꯤꯗꯨ ꯂꯩꯕ꯭ꯔꯥ ꯍꯥꯏꯅ ꯌꯦꯡꯂꯛꯏ ꯁꯣꯐꯥꯗꯨꯗ ꯖꯨꯂꯤꯒ ꯐꯝꯗꯨꯅ ꯃꯌꯥ ꯍꯤꯒꯠꯇꯨꯅ ꯋꯥꯔꯤ ꯂꯤꯔꯤꯕꯗꯨ ꯎꯔꯤ ꯃꯗꯨ ꯎꯕꯗ ꯃꯥꯁꯨ ꯅꯣꯛꯐꯦꯠ ꯇꯧꯁꯤ ꯑꯃꯨꯛ ꯊꯣꯔꯛꯂꯤ ꯃꯈꯥꯗ ꯀꯨꯝꯊꯔꯛꯏ ꯃꯥꯡꯒꯣꯜꯂꯣꯝꯗ ꯔꯦꯗꯤꯑꯣ ꯊꯥꯕꯒꯤ ꯃꯈꯣꯜ ꯑꯃ ꯇꯥꯕꯗꯨꯗ ꯃꯄꯥꯜꯗ ꯊꯣꯔꯛꯏ ꯁꯅꯥ ꯉꯥꯟꯕ ꯋꯥꯈꯜ ꯑꯃꯗ ꯃꯪꯗꯨꯅ ꯆꯤꯌꯔꯗꯨꯗ ꯉꯥꯊꯔꯒ ꯐꯝꯗꯨꯅ ꯂꯩꯔꯝꯃꯤ ꯁꯥꯌꯣꯟꯕꯁꯨ ꯃꯄꯥꯒꯤ ꯅꯥꯀꯜꯗ ꯂꯩꯔꯤꯕ ꯆꯤꯌꯔꯗꯨꯗ ꯇꯞꯅ ꯐꯝꯊꯔꯛꯏ ꯃꯄꯥꯒꯤ ꯃꯥꯏꯊꯣꯡꯗ ꯌꯦꯡꯗꯨꯅ ꯍꯪꯂꯛꯏ ꯄꯥꯕꯨꯡ ꯍꯛꯆꯥꯡ ꯅꯨꯡꯉꯥꯏꯇꯕ꯭ꯔꯣ ꯏꯄꯥ ꯀꯩꯁꯨ ꯇꯧꯗꯦꯗ ꯉꯔꯥꯡꯗꯤ ꯅꯃꯥꯗꯣ ꯃꯪꯂꯥꯟꯗ ꯂꯥꯛꯇꯨꯅ ꯑꯩꯕꯨ ꯋꯥꯔꯧꯅ ꯌꯦꯡꯂꯝꯃꯤ ꯀꯞꯁꯨ ꯌꯥꯝ ꯀꯞꯂꯝꯃꯤ ꯀꯔꯤ ꯄꯦꯟꯗꯕ ꯂꯩꯔꯕꯅꯣ ꯍꯥꯏꯕ ꯈꯪꯗꯦ ꯁꯥꯌꯣꯟꯕ ꯋꯥ ꯉꯥꯡꯗꯦ ꯇꯨꯃꯤꯟꯅ ꯂꯩ ꯁꯅꯥ ꯉꯥꯟꯕꯁꯨ ꯋꯥ ꯃꯈꯥ ꯇꯥꯔꯛꯏ ꯀꯩꯒꯤꯅꯣ ꯍꯥꯏꯕꯗꯤ ꯈꯪꯗꯦ ꯏꯆꯥ ꯁꯅꯥꯁꯤ ꯏꯄꯥꯗꯤ ꯌꯥꯝꯅ ꯅꯨꯡꯁꯤ ꯃꯥꯒꯤ ꯋꯥꯔꯤ ꯇꯥꯔꯨꯕꯗ ꯑꯁꯨꯛ ꯅꯧꯔꯤꯕꯤ ꯃꯥꯅ ꯃꯧꯄꯥꯒꯤꯅꯤ ꯍꯥꯏꯅ ꯍꯣꯠꯅꯖꯔꯤꯕꯁꯤ ꯃꯃꯥ ꯃꯄꯥꯒꯤ ꯃꯤꯠꯌꯦꯡ ꯃꯈꯥꯗ ꯂꯩꯖꯗꯨꯅ ꯅꯨꯡꯉꯥꯏꯅ ꯍꯤꯡꯕꯗꯨꯁꯨ ꯐꯪꯗ꯭ꯔꯕꯅꯤꯗꯣ ꯃꯊꯟꯇ ꯉꯝꯅꯕ ꯍꯣꯠꯅꯖꯔꯤ ꯃꯁꯤꯗ ꯏꯄꯥꯅ ꯍꯦꯟꯅ ꯅꯨꯡꯉꯥꯏꯇ꯭ꯔꯤꯕꯁꯤꯅ ꯌꯨꯝꯁꯤꯗ ꯃꯥꯁꯨ ꯀꯨꯏꯅ ꯂꯩꯔꯔꯣꯏ ꯌꯥꯝꯂꯕꯗ ꯊꯥ ꯑꯃꯃꯨꯛ ꯈꯛꯇꯅꯤ ꯂꯩꯒꯅꯤ ꯍꯥꯏꯔꯤꯕꯁꯤ ꯃꯥ ꯑꯃꯨꯛ ꯆꯠꯈ꯭ꯔꯕꯗꯤ ꯌꯨꯝꯁꯤꯗꯤ ꯏꯁꯤꯛ ꯍꯦꯛ ꯁꯤꯛꯍꯧꯔꯅꯤ ꯃꯗꯨꯒꯤ ꯈꯟꯕꯗ ꯅꯨꯡꯉꯥꯏꯇꯦ ꯁꯥꯌꯣꯟꯕ ꯃꯄꯥꯒꯤ ꯋꯥꯁꯤꯡꯁꯤ ꯇꯥꯕꯗ ꯃꯥꯏꯊꯣꯡ ꯈꯪꯍꯟ ꯍꯟꯖꯤꯟꯈꯤ ꯅꯨꯄꯤꯗꯨꯅ ꯂꯥꯞꯈꯤꯗꯧꯔꯦ ꯍꯥꯏꯅ ꯈꯜꯂꯛꯄꯗ ꯊꯃꯣꯏꯗꯨ ꯁꯣꯟꯊꯔꯛꯄꯗꯧꯅ ꯇꯧꯔꯛꯏ ꯅꯨꯄꯤꯗꯨ ꯀꯅꯥꯅꯣ ꯀꯔꯤ ꯑꯣꯏꯔꯤ ꯍꯥꯏꯕ ꯃꯥ ꯅꯣꯡꯃꯇ ꯈꯟꯖꯤꯜꯂꯨꯗꯕꯅꯤ ꯃꯔꯤ ꯃꯈꯣꯡ ꯑꯃꯠꯇꯁꯨ ꯊꯤꯖꯤꯜꯂꯨꯒꯦ ꯍꯥꯏꯅ ꯈꯟꯕꯁꯨ ꯌꯥꯎꯈꯤꯗꯦ ꯑꯗꯨꯕꯨ ꯉꯁꯤꯗꯤ ꯍꯥꯏꯐꯝ ꯈꯪꯗꯕ ꯏꯍꯨꯜ ꯑꯃꯅ ꯃꯥꯕꯨ ꯂꯩꯇꯥꯍꯟꯗ꯭ꯔꯦ ꯑꯗꯨꯝꯅ ꯂꯩꯔꯤꯉꯩ ꯍꯦꯟꯁꯅꯥꯁꯨ ꯊꯣꯔꯛꯇꯨꯅ ꯍꯥꯏꯔꯛꯏ ꯄꯥꯕꯨꯡ ꯃꯇꯝ ꯆꯥꯅꯁꯨ ꯄꯤꯖꯍꯧꯗ꯭ꯔꯦ ꯃꯁꯤꯒꯤꯗꯃꯛꯇꯗꯤ ꯑꯩꯕꯨ ꯉꯥꯛꯄꯤꯌꯨ ꯁꯤ
Mamang thagisi yaurabani paisasi lausinbiyo. Sayonba Hensnana pirakli paisasing aduda pisumsuk yenglei. Sananganbada. Karino ne? Ipabo nangoda paisaga thaukibrane. Paisado hapsin ko sana nangi thamjinjaw. Ipana paisagi damakta nang muyumsida thambagum lawano. Ipana waite ko. Nati pabong pasidi tawpam thokpani. Nasana haidoki wadi ngaksagani pabong si lausinbiyo. Handakti sayonbana kanglaw dun hairei. Nathaki halsina haibada nangna sum angam talimdu karigino ha. Kiyamna thuna imungni sangkhrusa. Mathong maram khangdabi hungnabi soi torokano. Nang paisa kayam paibi ha. Paisa kayam pairagi nangse. Sananganbana masabu phatharei. Hai bungo yare. Wadu heman krenangso. Toklu yare. Sana sangu imungda. Paisa do isagi dam thamjinjaw. Hensna kari mata kumlamdana saywan bada pentana amuktang yenglamlaga imungda thuna sangkre. Saywan baso hai kai haidok luraga mathanta muk nungaijadaba haibdo oire. Sanangan bana. Nang mangang sida adumaina ngangdo ngangadune. Migi thamoi sokada wadi ipangahan diko. Saywan banung sa sorama tapna hundoklaga masa phatharei. Ay soikre babo. Matung ngangdana hotnarage ay soikre. Wado hairaga pamlamado haugattuna imungda sanglei. Chakhungda nupidubu lairibra haidana yengi udre brap mathakta kakhalei. Kadaso haipet yengi leiba ude. Juli khakta phone yenglaga leiba ui thiba yaba thiri phangtre. Kona thangda terrace mathakta kakhalei. Hensna relingi kasinna tuda masata singduna tumin phamlaga leiri. Kapla male nupido ngihak leita susut tawbagi makol tai. Sayon baso tumina yenglambadagi nupidugi nakta sangsingi haiduna kong thanglakpani. Adubu net pada makol thok tawa pot ma nesiludana makol ama khangthok thokre. Hensna mamai phatlai thoraktuna. Kadaidagi haudong nu tansasida. Ningna puni nusibane yam yetarida. Haudong ni he. Wahaidu tabada sayon pa pisung khangsuk sui. Prabab hekta nupidugi nakta sangsili. Hensna phat yenglai adubu nupasi oirambaduda phamlambadu pukhagatuna chatnaba hotnai. Adubu nupasina khamlai. Ngaiko kaiduna sakidoido. Kaida sunate. Wari saksi lawdudi. Kai wari nu sadoibo. Mathong maram khangdabi ai kumbi magabu kari karam wari sadoido. Sargi mai chopnabani. Wasna dumakta le nupisi warauri haibadu. Sayon basu khangbana handakti khonjel tapthan hairei. Wari lei sagadab wasidi tako. Hensna khumlakti nupasina kariwa hairakpa ngahaiduna lei. Mamai phau lei silakte sayon ba nupisi ki tum oirapta leptuna wa makha tarei. Ai soikre. Hairoi da wakra aina haikra male. Madugidama aibu ngakpiyo ilankre. Sarlande lali bideni. Mapok thina poklubai ki irale. Aisu khangsai sarna lanba nate. Wado hairamlaga hensna nupasigi wa amuk taramdana makhada prabab kumthakre. Sayon basu khamjaba ngamhauta tola taraba magum leptu lehawi. Mathangi numitni sayon bana haugalakpada nupidu leiramtre. Ngana haugatuna thokre haibadu masu khangai. Nungaina daba khara leikibaduna soidan sakkiba oiramgani haibadu masu khangai. Wakhaldo inung nungaimdi oidre maso. Office ki meeting amasu leibana wakhaldo de hena khanjindana magi loisinpham thopudu loisilakle. Loiraga satnaba thorei. Sanangan bana thoraktuna hairei. Sakto khara chathokkodana. Kaino chaka yamngalile ngasidi. Pabung kai thabak lege. Sanana ngasai ngantana thonglamani. Thongsu thonglamnaga sasu jakhitre. Mapagi wado taraga second khara tumina leiraga kumlei. Horen halaknaga sarga iso. Wado hairamlaga garido thaudoktuna thokre. Sanangan badi khamasu nanghauda adum leihore. Masi mawumi toktokulei dandakti. Somtana hensnasu shopping mall da leiri. Ngarang pungning khara nungsikibaduna tumba yadraduna lahingsu tumba natte. Nupada haugalakdringai yumdagi mathorakpani. Ahinga tumdabaga masadu isok-sok thairi.
ꯇꯨꯝꯅꯤꯡꯕꯅ ꯑꯃꯨꯛꯁꯨ ꯎꯏꯔꯤ ꯃꯥꯅ ꯄꯦ ꯀꯥꯎꯟꯇꯔꯗꯨꯗ ꯐꯝꯂꯒ ꯀꯟꯅ ꯎꯏꯔꯤꯉꯩ ꯃꯗꯨꯀꯥꯟꯗꯅꯤ ꯀꯔꯣꯝꯗꯒꯤꯅꯣ ꯋꯥꯡꯂꯦꯟꯗꯣ ꯃꯐꯝꯁꯤꯗ ꯐꯨꯠ ꯐꯥꯎꯖꯤꯜꯂꯛꯂꯦ ꯍꯦꯟꯁꯅꯥꯅ ꯇꯧꯔꯝꯂꯤꯕꯗꯨ ꯎꯕꯗ ꯄꯤꯁꯨꯝ ꯁꯨꯛꯂꯞ ꯅꯣꯛꯐꯦꯠ ꯇꯧꯔꯛꯏ ꯀꯩꯅꯣ ꯇꯧꯔꯝꯃꯤꯁꯤꯅ ꯇꯥꯕ꯭ꯔꯣ ꯑꯩꯃ ꯍꯦꯟꯁꯅꯥꯗꯨ ꯀꯧꯔꯤꯒꯗꯨ ꯇꯥꯗꯦ ꯃꯇꯧꯗꯨꯗ ꯅꯥꯀꯜꯗ ꯂꯩꯔꯤꯕ ꯄ꯭ꯔꯤꯇꯤꯅ ꯈꯨꯅꯤꯡꯅ ꯀꯛꯀꯛ ꯊꯤꯟꯗꯨꯅ ꯁꯅꯥ ꯀꯩꯅꯣ ꯇꯧꯏꯗꯨꯕꯣ ꯑꯝꯇ ꯃꯤꯠ ꯄꯥꯡꯉꯣꯃꯤ ꯍꯦꯟꯁꯅꯥ ꯃꯃꯤꯗꯨ ꯐꯠ ꯄꯥꯡꯂꯛꯂꯒ ꯈꯪꯍꯩ ꯈꯪꯖꯤꯟ ꯍꯥꯏꯔꯛꯏ ꯀꯩꯗꯧꯔꯒꯦ ꯍꯥꯏꯔꯒ ꯃꯥꯡꯂꯣꯝꯗ ꯌꯦꯡꯂꯛꯄꯗ ꯋꯥꯡꯂꯦꯟꯅ ꯅꯣꯛꯃꯤ ꯇꯧꯅ ꯂꯦꯞꯂꯝꯕꯗꯨ ꯎꯕꯗ ꯃꯤꯠꯅ ꯈꯪꯁꯤꯡ ꯍꯦꯛꯁꯤꯡꯈ꯭ꯔꯦ ꯗꯗꯥ ꯀꯃꯥꯏꯅ ꯁꯤꯗ ꯄꯣꯠ ꯂꯩꯗꯣꯏꯔꯣ ꯌꯥꯅꯤꯌꯦ ꯇꯨ ꯈꯟꯕꯤꯌꯨ ꯑꯍꯤꯡ ꯑꯝꯇ ꯇꯨꯝꯗ꯭ꯔꯕ ꯅꯪꯕꯣ ꯑꯍꯤꯡꯗꯒ ꯍꯨꯔꯥꯟꯕ ꯆꯠꯂꯖꯥꯠꯂꯣ ꯑꯁ ꯆꯠꯇꯦꯗ ꯀꯥꯏꯗꯩꯅꯣ ꯂꯥꯛꯑꯣꯁꯤ ꯊꯕꯛ ꯆꯠꯂꯨꯁꯤ ꯑꯩꯒ ꯌꯥꯔꯣꯏꯌꯦ ꯑꯩ ꯃꯇꯝ ꯋꯥꯠꯂꯤ ꯁꯤꯗꯤ ꯀꯦꯐꯦ ꯅꯠꯇꯤꯌꯦ ꯁꯣꯞꯄꯤꯡ ꯃꯣꯜꯅꯤ ꯁꯣꯞꯄꯤꯡ ꯃꯣꯜ ꯑꯣꯏꯒꯦꯔꯥ ꯑꯩꯅ ꯍꯥꯏꯔꯗꯤ ꯌꯥꯔꯕ ꯅꯠꯇ꯭ꯔꯣ ꯅꯣꯏ ꯁꯥꯔꯗꯨꯗ ꯑꯩꯅ ꯉꯁꯥꯏꯅ ꯋꯥ ꯃꯦꯟꯈ꯭ꯔꯕꯅꯤ ꯂꯥꯛꯑꯣꯁꯤ ꯊꯦꯡꯈ꯭ꯔꯅꯤ ꯍꯦꯟꯁꯅꯥꯅ ꯈꯖꯤꯛ ꯁꯨꯛꯇꯣꯛꯇꯨꯅ ꯃꯃꯥꯏ ꯂꯩꯊꯣꯔꯛꯄꯅꯤ ꯑꯗꯨꯕꯨ ꯄ꯭ꯔꯤꯇꯤꯅ ꯅꯣꯛꯐꯦꯠ ꯇꯧꯔꯒ ꯃꯉꯣꯟꯗ ꯌꯦꯡꯂꯒ ꯂꯩꯔꯝꯕꯗꯨꯗ ꯄꯤꯁꯨꯝ ꯏꯟꯈꯠꯇꯨꯅ ꯇꯞꯅ ꯍꯪꯉꯤ ꯀꯩꯅꯣ ꯄ꯭ꯔꯤꯇꯤ ꯑꯗꯨꯝ ꯅꯣꯛꯐꯦꯠ ꯇꯧꯗꯨꯅ ꯍꯦꯟꯁꯅꯥꯒꯤ ꯅꯥꯀꯣꯡ ꯃꯌꯥꯗ ꯆꯪꯁꯤꯜꯂꯒ ꯍꯥꯏꯔꯛꯏ ꯔꯥꯁꯤ ꯌꯥꯝ ꯂꯩ ꯍꯥꯏꯕ ꯅꯣꯏ ꯍꯦꯔꯣꯁꯦ ꯆꯠꯂꯣꯗ ꯅꯪꯁꯨ ꯋꯥꯈꯜ ꯒꯥꯗꯤ ꯆꯠꯂꯨꯔꯣ ꯃꯤꯅ ꯆꯠꯁꯦ ꯍꯥꯏꯔꯤꯁꯦ ꯗꯦꯠ ꯆꯠꯂꯨꯔꯣ ꯑꯁ ꯀꯩꯅꯣ ꯅꯪ ꯍꯥꯏꯗꯨꯕꯣ ꯍꯣ ꯀꯦꯝ ꯅꯠꯇꯦ ꯑꯅꯤꯗꯨꯒꯤ ꯃꯇꯧꯗꯨꯗ ꯋꯥꯡꯂꯦꯟ ꯍꯥꯏꯔꯛꯏ ꯀꯩꯗꯧꯔꯦ ꯆꯠꯂꯁꯤ ꯂꯥꯛꯑꯣ ꯅꯣꯏ ꯁꯥꯔꯗꯣ ꯑꯩꯒ ꯈꯪꯅꯩꯌꯦ ꯑꯩꯅ ꯌꯥꯅꯕ ꯍꯥꯏꯔꯝꯂꯕꯅꯤ ꯍꯣꯏ ꯍꯦꯟꯁꯅꯥ ꯋꯥꯡꯂꯦꯟꯒꯤ ꯃꯇꯨꯡ ꯏꯟꯅꯗꯨꯅ ꯊꯣꯔꯛꯂꯦ ꯋꯥꯍꯪ ꯈꯔꯗꯤ ꯍꯪꯂꯛꯏ ꯀꯩ ꯊꯕꯛꯅꯣ ꯆꯠꯇꯣꯏꯁꯤꯕꯣ ꯍꯥꯟꯅꯁꯨ ꯍꯥꯏꯔꯛꯇꯦ ꯌꯥꯝ ꯀꯨꯏꯕꯗꯤ ꯌꯥꯔꯣꯏ ꯀꯦꯐꯦꯁꯨ ꯆꯠꯇꯣꯏꯅꯤꯅ ꯋꯥꯡꯂꯦꯟꯅ ꯃꯑꯣꯡ ꯏꯍꯥ ꯍꯥꯗꯅ ꯈꯨꯝꯅꯩ ꯉꯁꯤꯗꯤ ꯂꯣꯏꯅ ꯐ꯭ꯔꯤ ꯑꯣꯏꯔꯦ ꯑꯇꯩ ꯊꯕꯛ ꯆꯠꯂꯨꯔꯅꯨ ꯑꯩꯒꯤ ꯑꯣꯏꯅ ꯉꯁꯤꯒꯤ ꯀꯣꯏꯊꯣꯛꯎꯔꯁꯤ ꯍꯦꯟꯁꯅꯥ ꯃꯃꯤꯠ ꯂꯥꯎꯊꯣꯛꯇꯨꯅ ꯀꯩꯅꯣ ꯑꯩꯁꯦ ꯁꯨꯝ ꯇꯧꯔꯗꯤ ꯑꯩꯗꯤ ꯄꯩꯁꯥ ꯀꯃꯥꯏꯅ ꯇꯥꯟꯗꯣꯏꯅꯣ ꯀꯃꯥꯏꯅ ꯐꯪꯗꯣꯏꯅꯣ ꯄꯩꯁꯥꯗꯣ ꯕꯣꯅꯁ ꯍꯥꯞꯂꯒ ꯑꯩꯅ ꯄꯤꯔꯗꯤ ꯌꯥꯔꯕ ꯅꯠꯇ꯭ꯔꯣ ꯑꯩ ꯄꯤꯔꯒꯦꯅꯦ ꯅꯪꯅ ꯍꯥꯏ ꯄꯩꯁꯥꯗꯣ ꯍꯦꯟꯁꯅꯥ ꯈꯨꯝꯂꯨꯗ꯭ꯔꯦ ꯃꯆꯤꯟꯗꯨ ꯐꯩꯊꯣꯛꯂꯒ ꯂꯩ ꯋꯥꯡꯂꯦꯟꯁꯨ ꯍꯥꯏꯐꯦꯠ ꯑꯣꯟꯁꯤꯜꯂꯛꯏ ꯑꯗꯨꯒ ꯃꯊꯟꯇꯃꯨꯛ ꯅꯣꯛꯏ ꯒꯥꯔꯤꯗꯨ ꯁꯨꯝ ꯊꯧꯔꯛꯂꯦ ꯆꯠꯂꯤꯕ ꯃꯐꯝꯗꯨ ꯌꯧꯔꯕꯗ ꯒꯥꯔꯤꯗꯨ ꯈꯥꯝꯃꯤ ꯍꯦꯟꯁꯅꯥ ꯃꯉꯛ ꯍꯥꯏꯐꯦꯠ ꯆꯦꯞꯊꯗꯨꯅ ꯌꯦꯡꯂꯛꯏ ꯁꯤꯗꯗꯤ ꯀꯩꯒꯤꯅꯣ ꯊꯕꯛꯅꯤ ꯂꯥꯎ ꯆꯪꯉꯨꯁꯤ ꯑꯁ ꯑꯩꯒꯤ ꯗ꯭ꯔꯦꯁꯁꯤꯒ ꯀꯩ ꯊꯕꯛꯅꯣ ꯁꯤꯗ ꯑꯗꯨꯅ ꯍꯦꯟꯅ ꯐꯖꯩ ꯂꯥꯎꯁꯤ ꯋꯥꯡꯂꯦꯟꯅ ꯆꯤꯡꯂꯒ ꯃꯅꯨꯡꯗ ꯄꯨꯁꯤꯜꯂꯛꯏ ꯑꯗꯨꯕꯨ ꯅꯨꯄꯥ ꯅꯨꯄꯤ ꯃꯌꯥꯝ ꯑꯃ ꯄꯨꯟꯗꯨꯅ ꯄꯥꯔꯇꯤ ꯑꯃꯒꯤ ꯃꯦꯅꯔꯁꯇ ꯂꯣꯏꯅ ꯂꯩꯅꯔꯝꯕꯗꯨ ꯎꯕꯗ ꯍꯦꯟꯁꯅꯥ ꯋꯥꯡꯂꯦꯟꯒꯤ ꯈꯨꯠꯇꯨꯗ ꯌꯥꯟꯗꯨꯅ ꯑꯁ ꯀꯩꯅꯣ ꯗꯗꯥ ꯑꯩ ꯉꯝꯃꯔꯣꯏ ꯁꯤꯗꯤ ꯑꯩ ꯇꯜꯂꯦꯃꯤ ꯆꯠꯂꯁꯤ ꯏꯆꯦ ꯃꯤ ꯑꯃꯈꯛ ꯎꯅꯔꯝꯃꯒ ꯂꯣꯏꯔꯦ ꯀꯨꯏꯔꯣꯏꯃꯤ ꯅꯪꯕꯨ ꯂꯥꯎꯁꯤ ꯅꯝꯗꯅ ꯆꯤꯡꯂꯒ ꯄꯨꯁꯤꯜꯂꯛꯏ ꯍꯦꯟꯁꯅꯥꯁꯨ ꯋꯥꯡꯂꯦꯟꯒꯤ ꯇꯨꯡꯗ ꯅꯞꯇꯨꯅ ꯏꯟꯅꯩ ꯑꯅꯤꯗꯨ ꯎꯕꯗ ꯅꯨꯄꯤ ꯑꯃ ꯆꯪꯁꯤꯜꯂꯛꯇꯨꯅ ꯅꯣꯛꯃꯤ ꯍꯥꯏꯔꯛꯏ ꯂꯥꯛꯑꯕꯣ ꯊꯦꯡꯉꯤꯅ ꯃꯥꯗꯤ ꯃꯁꯛ ꯌꯥꯝ ꯅꯨꯡꯁꯤꯅ ꯈꯟꯕꯗꯤ ꯌꯥꯝ ꯍꯩꯔꯦ ꯅꯪꯁꯨ ꯑꯁ ꯂꯣꯏꯔꯦ ꯍꯦꯟꯁꯅꯥꯗꯤ ꯍꯥꯏꯅꯔꯤꯕꯗꯨ ꯈꯪꯗꯕꯅ ꯃꯥꯒꯤ ꯊꯣꯛꯄ ꯀꯣꯏꯂꯩ ꯂꯩꯗꯨꯅ ꯌꯦꯡꯂꯒ ꯂꯩ ꯈꯨꯗꯥꯡꯗꯨ ꯊꯥꯡꯒꯠꯇꯨꯅ ꯄꯨꯡ ꯑꯃꯨꯛ ꯌꯦꯡꯉꯤ ꯄꯨꯡ 10 ꯍꯦꯜꯂꯝꯂꯦ ꯑꯗꯨꯒ ꯃꯃꯥꯏꯗꯨ ꯐꯠ ꯂꯣꯟꯈꯠꯂꯛꯄꯅꯤ ꯑꯗꯨꯕꯨ ꯃꯥꯒꯤ ꯃꯥꯡꯃꯛꯇꯗ ꯊꯥꯖꯅ ꯁꯥꯌꯣꯟꯕꯒꯤ ꯈꯨꯠꯇꯨꯗ ꯀꯣꯜꯂꯒ ꯅꯣꯛꯇꯨꯅ ꯆꯪꯃꯤꯟꯅꯔꯛꯄꯗꯨ ꯍꯦꯛ ꯎꯔꯨꯔꯦ ꯅꯨꯄꯥꯗꯨꯁꯨ ꯍꯦꯛ ꯌꯦꯡꯂꯛꯄꯗ ꯅꯨꯄꯤꯗꯨꯕꯨ ꯎꯈ꯭ꯔꯦ ꯃꯗꯨꯗꯒꯤ ꯅꯣꯛꯄꯗꯨ ꯍꯟꯖꯤꯟꯈꯤꯗꯨꯅ ꯄꯤꯁꯨꯝ ꯁꯨꯛꯂꯞ ꯆꯠꯂꯝꯕꯗꯨ ꯂꯦꯞꯇꯨꯅ ꯌꯦꯡꯂꯛꯏ ꯍꯦꯟꯁꯅꯥ ꯇꯍꯥ ꯃꯃꯥꯏ ꯁꯠ ꯂꯩꯁꯤꯟꯈꯤ ꯀꯔꯤꯒꯤꯅꯣ ꯍꯥꯏꯕꯗꯤ ꯈꯪꯗꯦ ꯊꯥꯖꯅ ꯅꯨꯄꯥꯗꯨꯒꯤ ꯈꯨꯠꯇꯨꯗ ꯀꯣꯟꯕꯗꯨ ꯎꯔꯨꯕꯗ ꯊꯃꯣꯏꯗ ꯑꯋꯥꯕ ꯆꯩꯅꯥ ꯑꯃ ꯐꯥꯎꯖꯩ